ꯍꯟꯗꯛ ꯅꯨꯃꯤꯠ ꯈꯔꯅꯤ ꯑꯁꯤꯗ ꯏꯈꯪ ꯈꯪꯍꯧꯗꯅ ꯇꯝꯄꯥꯛꯀꯤ ꯃꯐꯝ ꯈꯔꯗ ꯑꯦꯖꯤꯇꯦꯁꯟ ꯀꯌꯥ ꯑꯃ ꯆꯠꯊꯔꯛꯇꯨꯅ ꯄ꯭ꯔꯣꯇꯦꯁꯇꯔꯁꯤꯡꯒꯤ ꯃꯔꯛꯇꯒꯤ ꯃꯤ ꯁꯤꯕ ꯌꯥꯕ ꯑꯣꯇꯣꯃꯦꯇꯤꯛ ꯋꯦꯄꯟ ꯌꯥꯎꯅ ꯃꯈꯜ ꯃꯈꯥ ꯀꯌꯥꯒꯤ ꯈꯨꯠꯂꯥꯏ ꯁꯤꯖꯤꯟꯅꯔꯛꯇꯨꯅ ꯄꯨꯂꯤꯁꯀꯤ ꯃꯥꯏꯀꯩꯗ ꯑꯦꯇꯦꯛ ꯇꯧꯔꯛꯄꯒꯤ ꯏꯚꯤꯗꯦꯟꯁ ꯂꯩꯔꯦ꯫ ꯑꯦꯖꯤꯇꯦꯇꯔꯁꯤꯡꯅ ꯄꯨꯂꯤꯁꯇ ꯑꯣꯟꯁꯤꯟꯗꯨꯅ ꯑꯣꯇꯣꯃꯦꯇꯤꯛ ꯋꯦꯄꯟ ꯁꯤꯖꯤꯟꯅꯔꯛꯂꯕꯗꯤ ꯄꯨꯂꯤꯁꯅ ꯆꯞ ꯆꯥꯅ ꯊꯦꯡꯅꯔꯒꯅꯤ ꯍꯥꯏꯅ ꯃꯅꯤꯄꯨꯔ ꯄꯨꯂꯤꯁ ꯗꯤꯄꯥꯔꯠꯃꯦꯟꯠꯀꯤ DIG and ꯍꯦꯔꯣꯖꯤꯠꯅ ꯐꯣꯡꯗꯣꯛꯈ꯭ꯔꯦ꯫ ꯄꯦꯔꯤꯐꯦꯔꯤꯗ ꯑꯗꯒꯤ ꯑꯩꯈꯣꯏꯒꯤ ꯆꯤꯡꯌꯥꯗ ꯀꯔꯤꯗ ꯚꯦꯔꯤꯌꯁ ꯃꯤꯁꯀ꯭ꯔꯤꯌꯦꯟꯠꯁꯤꯡꯅ ꯇꯧꯔꯛꯄ ꯑꯦꯇꯦꯛ ꯃꯌꯥꯝ ꯑꯃ ꯑꯩꯈꯣꯏ ꯍꯧꯖꯤꯛ ꯑꯦꯡꯒꯦꯖ ꯇꯧꯔꯤ꯫ ꯃꯁꯤꯗ ꯑꯩꯈꯣꯏ ꯑꯁꯣꯛ ꯑꯄꯟ ꯃꯌꯥꯝ ꯑꯃꯁꯨ ꯑꯗꯨꯝ ꯃꯌꯥꯝꯅ ꯑꯗꯨꯝ ꯇꯥꯕꯤꯔꯤꯕꯗꯨꯅꯤ꯫ ꯍꯧꯖꯤꯛ ꯂꯩꯔꯤꯕ ꯁꯤꯆꯨꯋꯦꯁꯟ ꯑꯁꯤꯗ ꯍꯟꯗꯛ ꯏꯈꯪ ꯈꯪꯍꯧꯗꯅ ꯑꯩꯈꯣꯏꯒꯤ ꯚꯦꯔꯤꯌꯁ ꯀꯥꯏꯟ ꯑꯣꯐ ꯑꯦꯖꯤꯇꯦꯁꯟ ꯂꯥꯛꯄ, ꯑꯦꯖꯤꯇꯦꯁꯟ ꯂꯥꯛꯄꯁꯤꯗ ꯑꯦꯖꯤꯇꯦꯇꯔꯁꯤꯡꯅ ꯅꯣꯔꯃꯦꯜ ꯑꯣꯏꯕ ꯍꯥꯟꯅ ꯇꯧꯔꯝꯕ ꯃꯦꯊꯣꯗꯇꯨ ꯑꯦꯗꯣꯞ ꯇꯧꯗꯕꯤꯗ ꯑꯩꯈꯣꯏ ꯂꯦꯊꯦꯜ ꯋꯦ ꯑꯣꯐ ꯑꯩꯈꯣꯏ ꯔꯤꯇꯥꯂꯤꯌꯦꯁꯟ ꯇꯧꯕꯁꯦ ꯄꯨꯂꯤꯁꯇ, ꯃꯁꯤ ꯑꯩꯈꯣꯏ ꯌꯥꯝ ꯊꯦꯡꯅꯔꯛꯄ ꯍꯟꯗꯛꯁꯦ꯫ ꯑꯩꯈꯣꯏ ꯄ꯭ꯔꯣꯇꯦꯁꯇꯔꯁꯤꯡꯅ ꯁꯤꯖꯤꯟꯅꯔꯤꯕ ꯈꯨꯠꯂꯥꯏꯁꯤ ꯌꯥꯝ ꯂꯦꯊꯦꯜ ꯑꯣꯏꯕ ꯃꯑꯣꯡꯗ, ꯁꯦ ꯅꯨꯡ, ꯃꯤ ꯁꯤꯕ ꯌꯥꯕ ꯃꯑꯣꯡꯗ ꯅꯨꯡ, ꯁ꯭ꯇꯣꯟ ꯄꯦꯜꯇꯤꯡ ꯇꯧꯕ, ꯅꯥꯎꯔꯤ ꯀꯥꯞꯄ, ꯅꯥꯎꯔꯤ ꯀꯥꯞꯄꯁꯤꯗꯁꯨ ꯃꯣꯏꯅ ꯑꯩꯈꯣꯏꯒꯤ ꯁꯝ ꯑꯣꯐ the ꯄ꯭ꯔꯣꯇꯦꯁꯇꯔꯁꯤꯡ ꯍꯥꯏꯇꯥꯔꯦ, ꯃꯣꯏꯅ ꯁꯤꯖꯤꯟꯅꯔꯤꯕꯁꯤ ꯏꯆꯝ ꯆꯝꯕ ꯃꯥꯔꯕꯜꯒꯨꯝꯕ ꯀꯩꯒꯨꯝꯕ ꯅꯠꯇꯕ, ꯑꯩꯈꯣꯏ ꯌꯣꯠꯀꯨꯝꯕ ꯀꯛꯑꯒ ꯃꯗꯨꯅ ꯄꯥꯜꯂꯒꯗꯤ ꯑꯩꯈꯣꯏ ꯃꯤꯁꯤ ꯌꯥꯝꯅ ꯂꯦꯊꯦꯜ ꯑꯣꯏꯒꯗꯕ ꯃꯑꯣꯡꯗ ꯑꯗꯨꯒꯨꯝꯕ ꯁꯤꯖꯤꯟꯅꯔꯛꯄ, ꯇꯤꯌꯔ ꯒ꯭ꯌꯥꯁ ꯁꯤꯖꯤꯟꯅꯔꯛꯄ, ꯑꯩꯈꯣꯏꯒꯤ ꯃꯊꯛꯇ, ꯄꯨꯂꯤꯁꯀꯤ ꯃꯊꯛꯇ ꯇꯤꯌꯔ ꯒ꯭ꯌꯥꯁ ꯁꯤꯖꯤꯟꯅꯔꯛꯄ, ꯁꯤꯒꯤ ꯃꯊꯛꯇ ꯑꯣꯇꯣꯃꯦꯇꯤꯛ ꯐꯥꯌꯔ ꯑꯥꯔꯝ ꯁꯤꯖꯤꯟꯅꯔꯛꯄ, ꯃꯁꯤ ꯃꯌꯥꯝ ꯑꯃ ꯑꯩꯈꯣꯏ ꯃꯗꯨꯒꯤ ꯏꯚꯤꯗꯦꯟꯁ ꯂꯩꯔꯦ꯫ ꯏꯆꯝ ꯆꯝꯕ ꯏꯚꯤꯗꯦꯟꯁ ꯍꯥꯏꯕꯕꯨ ꯑꯩꯈꯣꯏ ꯈꯥꯕꯩꯁꯣꯏꯗ ꯇꯧꯕ ꯑꯩꯈꯣꯏꯒꯤ ꯁꯤꯒꯤ ꯀꯥꯎꯟꯇꯔ ꯑꯦꯛꯁꯔꯁꯥꯏꯁ ꯑꯩꯈꯣꯏ ꯄꯨꯂꯤꯁꯅ ꯇꯧꯕꯁꯤꯗ ꯑꯩꯈꯣꯏ ꯕꯔꯁ ꯐꯥꯌꯔꯤꯡ ꯑꯣꯇꯣꯃꯦꯇꯤꯛ ꯋꯦꯄꯟꯗꯒꯤ ꯇꯧꯔꯛꯇꯅ ꯑꯩꯈꯣꯏꯒꯤ ꯏꯝꯐꯥꯜ ꯏꯁꯀꯤ ꯀꯃꯥꯟꯗꯣ OC ꯄꯥꯟꯕ, ꯑꯗꯨꯒ ꯑꯩꯈꯣꯏꯒꯤ ꯄꯨꯂꯤꯁ ꯄꯔꯁꯅꯦꯜ ꯑꯃꯁꯨ ꯁꯣꯛꯄ ꯌꯥꯎꯈ꯭ꯔꯦ꯫ ꯉꯔꯥꯡꯃꯛ ꯀꯛꯋꯥꯗ ꯇꯧꯕ ꯏꯟꯁꯤꯗꯦꯟꯠꯁꯤꯗ ꯑꯩꯈꯣꯏ ꯑꯣꯇꯣꯃꯦꯇꯤꯛ ꯋꯦꯄꯟꯗꯒꯤ ꯀꯥꯞꯄꯛꯄꯒꯤ ꯑꯩꯈꯣꯏꯒꯤ ꯒꯥꯔꯤꯁꯤꯡꯁꯤꯗ ꯚꯦꯔꯤꯌꯁ ꯑꯩꯈꯣꯏꯒꯤ ꯃꯥꯔꯛ, ꯐꯥꯌꯔ ꯑꯥꯔꯝ ꯃꯥꯔꯛꯁ ꯂꯩꯕ ꯑꯩꯈꯣꯏ ꯍꯧꯖꯤꯛ ꯌꯥꯎꯔꯤ꯫ ꯁꯤꯒꯤꯁꯤ ꯂꯣꯏꯔꯒ ꯑꯩꯈꯣꯏ ꯒꯥꯔꯤꯁꯤꯡꯗꯨ ꯈꯔꯈꯩꯗꯤ ꯑꯩꯈꯣꯏ ꯃꯈꯥꯗ ꯂꯩ, ꯃꯌꯥꯝꯅ ꯀꯣꯚꯔ ꯇꯧꯕꯤꯅꯤꯡꯉꯒꯁꯨ ꯇꯧꯕꯤꯅꯕ ꯍꯥꯏꯗꯅ꯫ ꯑꯗꯨꯒ ꯒꯥꯔꯤ ꯈꯔ ꯑꯃꯗꯤ ꯑꯗꯨꯝ ꯑꯩꯈꯣꯏ ꯅꯣꯔꯃꯦꯜ ꯗ꯭ꯌꯨꯇꯤ ꯆꯠꯅꯈꯤꯕ ꯌꯥꯎꯏ꯫ ꯑꯗꯨꯒ ꯒꯥꯔꯤ ꯈꯔ ꯑꯃ ꯄꯨꯔꯥ ꯌꯥꯗꯕꯗꯒꯤ ꯑꯩꯈꯣꯏ CMTꯗ ꯀꯩꯗ ꯏꯁꯤꯟꯈꯤꯕꯁꯨ ꯌꯥꯎꯏ꯫ ꯑꯗꯨꯅ ꯂꯣꯏꯅꯃꯛ ꯑꯩꯈꯣꯏ ꯁꯤꯗ ꯑꯦꯁꯦꯝꯕꯜ ꯇꯧꯕ ꯉꯝꯗꯦ꯫ ꯑꯗꯨ ꯁꯤꯗ ꯂꯩꯔꯤꯕ ꯒꯥꯔꯤꯁꯤꯡꯁꯤꯗꯒꯤ ꯃꯌꯥꯝꯅꯁꯨ ꯑꯗꯨꯝ ꯀꯣꯚꯔ ꯇꯧꯕꯤꯔꯒꯗꯤ ꯑꯩꯈꯣꯏ ꯐꯥꯌꯔ ꯑꯥꯔꯝ ꯁꯤꯖꯤꯟꯅꯩ ꯍꯥꯏꯕꯁꯤ ꯑꯩꯈꯣꯏ ꯃꯌꯦꯛ ꯁꯦꯡꯅ ꯈꯪꯒꯅꯤ꯫ ꯑꯗꯨꯅ ꯃꯁꯤꯒꯤ ꯃꯇꯥꯡꯗꯗꯤ ꯑꯩꯈꯣꯏꯅ ꯃꯌꯥꯝꯗ ꯑꯄꯤꯜ ꯇꯧꯖꯅꯤꯡꯕꯁꯤ, ꯑꯩꯈꯣꯏꯅ ꯁꯤꯒꯨꯝꯕ ꯄ꯭ꯔꯣꯇꯦꯁꯇꯔꯁꯤꯡꯁꯤꯅ ꯇꯧꯔꯛꯄ ꯑꯦꯖꯤꯇꯦꯁꯟꯁꯤꯡꯁꯤ ꯊꯦꯡꯅꯅꯕ ꯍꯣꯠꯅꯕ ꯃꯇꯝꯗ ꯑꯁꯨꯛꯀꯤ ꯃꯇꯤꯛ ꯔꯦꯁꯇ꯭ꯔꯦꯟ ꯁꯤꯖꯤꯟꯅꯩ꯫ ꯀꯔꯤꯒꯨꯝꯕ ꯕꯔꯁ ꯐꯥꯌꯔꯤꯡ ꯇꯧꯔꯛꯄꯗ ꯃꯗꯨꯗꯒꯤ ꯍꯟꯗꯅ ꯑꯩꯈꯣꯏꯅ ꯀꯥꯞꯄꯒ ꯃꯤ ꯃꯌꯥꯝ ꯑꯗꯨꯒꯨꯝꯕ ꯃꯑꯣꯡ ꯇꯧꯅꯕꯒꯤ ꯑꯩꯈꯣꯏ ꯑꯗꯨꯝꯕꯒꯤ ꯍꯧꯖꯤꯛ ꯐꯥꯎ ꯇꯧꯗꯦ꯫ ꯃꯤ ꯑꯃꯇ ꯁꯣꯛꯍꯟꯅꯤꯡꯗꯦ꯫ ꯇꯧꯗꯕ ꯌꯥꯗꯕ ꯑꯩꯈꯣꯏꯅ ꯃꯁꯤꯒꯤ ꯄ꯭ꯔꯣꯇꯦꯁꯁꯤ ꯑꯩꯈꯣꯏ ꯚꯥꯏꯑꯣꯂꯦꯟ ꯑꯣꯏꯔꯛꯄ ꯃꯇꯝꯗ ꯑꯩꯈꯣꯏꯅ ꯑꯩꯈꯣꯏꯒꯤ ꯑꯦꯟꯇꯤ ꯔꯥꯏꯑꯣꯠ ꯑꯦꯛꯁꯔꯁꯥꯏꯁ ꯇꯧꯕ ꯃꯇꯝꯗ ꯃꯤ ꯁꯣꯛꯄ ꯈꯣꯠꯄ ꯑꯗꯨꯒꯤ ꯔꯤꯄꯣꯔꯠ ꯃꯌꯥꯝ ꯑꯃ ꯂꯩ꯫ ꯃꯗꯨ ꯑꯩꯈꯣꯏ ꯌꯥꯝ ꯅꯨꯡꯉꯥꯏꯖꯗꯦ꯫ ꯃꯗꯨ ꯑꯩꯈꯣꯏ ꯊꯃꯣꯏ ꯁꯦꯡꯅ ꯃꯗꯨ ꯑꯌꯥꯝꯕ ꯄ꯭ꯔꯣꯇꯦꯁꯇꯔꯁꯤꯡꯁꯤ ꯑꯩꯈꯣꯏ ꯖꯨꯚꯦꯅꯥꯏꯜꯁꯨ ꯃꯌꯥꯝ ꯑꯃ ꯌꯥꯎꯔꯤ꯫ ꯑꯗꯨꯅ ꯖꯨꯚꯦꯅꯥꯏꯜꯁꯤꯡ ꯌꯥꯎꯕ, ꯑꯗꯒꯤ ꯏꯚꯟ ꯑꯩꯈꯣꯏꯅ ꯖꯒꯥ ꯑꯃꯗ ꯄ꯭ꯔꯣꯇꯦꯁ ꯇꯧꯕꯗ ꯐꯥꯔꯤꯕ ꯃꯤ ꯈꯔ ꯐꯥꯕ ꯗꯤꯇꯦꯟ ꯇꯧꯕ ꯈꯣꯠꯄꯁꯤ ꯃꯌꯥꯝꯅꯁꯨ ꯈꯪꯕꯤꯔꯝꯒꯅꯤ, ꯑꯔꯥꯞ ꯑꯔꯥꯞꯄ ꯃꯐꯝꯗꯒꯤꯁꯨ ꯑꯗꯨꯝ ꯌꯥꯎꯔꯤ꯫ ꯑꯗꯨꯅ ꯃꯌꯥꯝꯗ ꯑꯄꯤꯜ ꯇꯧꯖꯅꯤꯡꯕꯁꯤ, ꯃꯌꯥꯝꯒꯤ ꯑꯄꯥꯝꯕ, ꯃꯌꯥꯝꯒꯤ ꯗꯤꯃꯥꯟ ꯇꯧꯕ ꯈꯣꯠꯄ ꯃꯇꯝꯗ ꯗꯦꯃꯣꯀ꯭ꯔꯦꯇꯤꯛ ꯑꯣꯏꯕ ꯃꯑꯣꯡꯗ ꯇꯧꯕꯤꯌꯨ꯫ ꯄꯨꯂꯤꯁꯄꯨꯁꯨ ꯑꯗꯨꯝ ꯂꯨꯞꯇ ꯊꯝꯕꯤꯌꯨ꯫ ꯌꯥꯔꯒꯅ ꯄꯔꯃꯤꯁꯟ ꯂꯧꯔꯒ ꯇꯧꯕꯤꯌꯨ꯫ ꯑꯗꯨ ꯄꯨꯂꯤꯁꯅ ꯔꯦꯁꯇ꯭ꯔꯦꯟ ꯑꯦꯛꯁꯔꯁꯥꯏꯁ ꯇꯧꯏ ꯍꯥꯏꯕꯁꯤ, ꯃꯁꯤꯒꯤ ꯈꯨꯗꯝꯁꯦ ꯑꯩꯈꯣꯏ ꯏꯚꯟ ꯍꯥꯏꯄꯔ ꯁꯦꯟꯁꯤꯇꯤꯚ ꯖꯒꯥꯗ ꯅꯍꯥꯟ ꯅꯣꯡꯃ ꯆꯪꯉꯛꯄ ꯃꯇꯝꯗ ꯑꯩꯈꯣꯏ ꯃꯣꯏꯕꯨ ꯑꯩꯈꯣꯏ ꯗꯤꯁꯄꯔꯁ ꯇꯧꯅꯅꯕ ꯑꯩꯈꯣꯏ ꯇꯤꯌꯔ ꯒ꯭ꯌꯥꯁ ꯀꯥꯞꯄ ꯈꯣꯠꯄ ꯇꯧꯈꯤꯗꯕꯗꯨ ꯃꯌꯥꯝ ꯃꯗꯨꯅ ꯑꯦꯛꯖꯥꯝꯄꯜ ꯑꯃꯅꯤ꯫ ꯑꯗꯨꯅ ꯁꯤꯒꯨꯝꯕ ꯃꯌꯥꯝꯁꯤ ꯑꯩꯈꯣꯏꯒꯤ ꯂꯣ ꯏꯟꯐꯣꯔꯁꯤꯡ ꯑꯦꯖꯦꯟꯁꯤꯅ ꯑꯩꯈꯣꯏ ꯔꯦꯁꯇ꯭ꯔꯦꯟ ꯇꯧꯔꯤꯕꯅꯤ ꯍꯥꯏꯗꯅ ꯑꯩꯈꯣꯏꯅ ꯁꯨꯝ ꯌꯥꯗꯕ ꯁꯨꯝ ꯍꯦꯟꯖꯜꯂꯛꯇꯅ ꯑꯩꯈꯣꯏꯒꯤ ꯍꯥꯏꯄꯔ ꯁꯦꯟꯁꯤꯇꯤꯚ ꯂꯩꯔꯤꯕ ꯖꯣꯟꯁꯤꯗ ꯗꯤꯁꯇꯔꯕ ꯇꯧꯔꯛꯑꯕ, ꯄꯕ꯭ꯂꯤꯛ ꯄ꯭ꯔꯣꯄꯔꯇꯤ ꯃꯌꯥꯝ ꯑꯃ ꯑꯩꯈꯣꯏ ꯃꯥꯡꯍꯜꯂꯛꯑꯕ, ꯑꯗꯨ ꯑꯣꯏꯇꯥꯔꯒꯗꯤ ꯃꯗꯨ ꯂꯣ ꯑꯦꯟ ꯑꯣꯔꯗꯔ ꯐꯦꯂꯔ ꯑꯣꯏꯔꯛꯀꯗꯕꯅꯤꯅ ꯑꯩꯈꯣꯏ ꯁꯣꯏꯗꯅ ꯃꯗꯨꯒꯤ ꯆꯞ ꯆꯥꯕ ꯑꯩꯈꯣꯏꯒꯤ anti riot or anti mob exercise ꯇꯧꯔꯛꯀꯅꯤ꯫ ꯑꯗꯨꯅ ꯃꯌꯥꯝꯗ ꯑꯄꯤꯜ ꯇꯧꯖꯕꯁꯤ, ꯃꯌꯥꯝ ꯄ꯭ꯔꯣꯇꯦꯁ ꯇꯧꯕꯤꯌꯨ, ꯕꯠ ꯗꯦꯃꯣꯀ꯭ꯔꯦꯇꯤꯛ ꯑꯣꯏꯕ ꯃꯑꯣꯡꯗ ꯅꯟ ꯚꯥꯏꯑꯣꯂꯦꯟ ꯑꯣꯏꯅ ꯇꯧꯕꯤꯌꯨ꯫ ꯄꯨꯂꯤꯁꯁꯤ ꯌꯦꯡꯅꯕ ꯅꯠꯇꯦ꯫ ꯑꯩꯈꯣꯏ ꯂꯩꯔꯤꯕ ꯄꯨꯂꯤꯁ ꯃꯌꯥꯝꯁꯤ ꯂꯣꯏꯅꯃꯛ ꯏꯌꯥꯝꯕ, ꯏꯅꯥꯎꯅꯨꯄꯥ, ꯏꯈꯨꯔꯥ ꯏꯗꯣꯟ ꯉꯥꯛꯇꯅꯤ꯫ ꯑꯩꯈꯣꯏꯁꯨ ꯁꯤꯇꯤꯖꯟꯅꯤ ꯁꯣꯁꯥꯏꯇꯤꯁꯤ꯫ ꯑꯗꯨꯅ ꯑꯩꯈꯣꯏꯒꯤ ꯃꯊꯛꯇ ꯍꯥꯠꯀꯅꯤ, ꯑꯩꯈꯣꯏ ꯁꯣꯛꯍꯟꯒꯅꯤ ꯍꯥꯏꯗꯅ, ꯑꯗꯨꯅ ꯄ꯭ꯔꯥꯏꯃꯥꯔꯤ ꯏꯟꯇꯦꯟꯁꯟ ꯑꯣꯏꯔꯒ ꯇꯧꯕ ꯑꯗꯨꯒꯨꯝꯕ ꯄ꯭ꯔꯣꯇꯦꯁꯀꯤ ꯃꯑꯣꯡꯗꯨ ꯈꯔ ꯇꯣꯛꯄꯤꯌꯨ ꯍꯥꯏꯗꯅ ꯃꯌꯥꯝꯗ ꯑꯄꯤꯜ ꯇꯧꯖꯕꯅꯤ꯫ ꯑꯗꯨꯒ ꯑꯇꯣꯞꯄ ꯑꯄꯤꯜ ꯑꯃꯅ ꯑꯩꯈꯣꯏꯒꯤ ꯃꯣꯕ ꯗꯤꯁꯄꯔꯁꯦꯜ ꯇꯧꯕ ꯑꯣꯏꯔꯒꯁꯨ, ꯑꯩꯈꯣꯏꯅ ꯀꯟꯐ꯭ꯔꯟꯇꯦꯁꯟ ꯇꯧꯕ ꯑꯣꯏꯔꯒꯁꯨ, ꯑꯩꯈꯣꯏꯒꯤ ꯑꯦꯐꯤꯂꯤꯌꯦꯠ ꯇꯧꯕ ꯇꯧꯗꯕ ꯑꯗꯨꯃꯗꯤ ꯑꯩꯈꯣꯏ ꯈꯪꯗ꯭ꯔꯦ꯫ ꯁ꯭ꯄꯣꯠꯇꯒꯤ ꯑꯩꯈꯣꯏ ꯂꯥꯏꯚ ꯀꯣꯚꯔꯦꯖ ꯇꯧꯔꯒ ꯈꯨꯗꯛꯇ ꯄ꯭ꯔꯖꯥ ꯃꯌꯥꯝꯁꯤ ꯌꯥꯝꯅ ꯑꯦꯂꯥꯔꯃꯤꯡ ꯑꯣꯏꯕ ꯀꯩꯅꯣ ꯑꯃꯗ ꯊꯝꯕ, ꯑꯗꯨꯒ ꯃꯌꯥꯝꯁꯤ ꯑꯩꯈꯣꯏ ꯏꯟꯚꯥꯏꯠ ꯇꯧꯕꯒꯤ ꯃꯑꯣꯡ ꯍꯥꯏꯇꯥꯔꯦ, ꯃꯗꯨ ꯇꯧꯕꯁꯤ ꯃꯌꯥꯝꯗ ꯑꯩ ꯑꯄꯤꯜ ꯇꯧꯖꯔꯤ, ꯃꯗꯨ ꯇꯧꯕꯤꯒꯅꯨ꯫ ꯂꯣ ꯑꯦꯟ ꯑꯣꯔꯗꯔ ꯂꯩꯇ꯭ꯔꯕꯗꯤ ꯁꯣꯁꯥꯏꯇꯤ ꯑꯃ ꯂꯩꯕ ꯍꯥꯏꯁꯦ ꯀꯩꯁꯨ ꯌꯥꯔꯣꯏ꯫ ꯑꯩꯈꯣꯏ ꯂꯣ ꯑꯦꯟ ꯑꯣꯔꯗꯔꯗꯨ ꯉꯥꯛꯅꯅꯕ ꯂꯩꯖꯕꯅꯤ꯫ ꯀꯔꯤꯒꯨꯝꯕ ꯂꯣ ꯑꯦꯟ ꯑꯣꯔꯗꯔꯁꯦ ꯑꯩꯈꯣꯏꯅ ꯉꯥꯛꯄꯁꯤꯗ ꯉꯝꯗ꯭ꯔꯦ ꯍꯥꯏꯗꯅ ꯑꯇꯣꯞꯄ ꯃꯤꯟꯁ ꯑꯃ ꯁꯤꯖꯤꯟꯅꯔꯛꯄ ꯈꯣꯠꯂꯛꯄ, ꯃꯗꯨ ꯂꯥꯏꯕꯛ ꯊꯤꯕ ꯑꯣꯏꯒꯅꯤ꯫ ꯑꯗꯨꯅ ꯁꯤꯐꯥꯎꯅꯤ ꯑꯩꯅ ꯍꯥꯏꯅꯤꯡꯕꯁꯤ꯫ ꯐꯥꯏꯅꯦꯜꯂꯤ, ꯑꯩ ꯄ꯭ꯔꯖꯥ ꯃꯌꯥꯝꯗ ꯑꯄꯤꯜ ꯇꯧꯖꯔꯤ, ꯑꯩꯈꯣꯏ ꯑꯁꯣꯛ ꯑꯄꯟ ꯊꯣꯛꯍꯟꯕ, ꯃꯤ ꯁꯤꯕ ꯌꯥꯕ ꯃꯑꯣꯡꯗ ꯄ꯭ꯔꯣꯇꯦꯁ ꯇꯧꯕ ꯃꯇꯝꯗ ꯊꯥꯅꯥꯒꯤ ꯑꯦꯒꯦꯟꯁꯇ ꯇꯧꯔꯛꯄ, ꯑꯗꯨꯒ ꯄ꯭ꯔꯣꯇꯦꯁ ꯇꯧꯔꯝꯃꯒ ꯅꯨꯡ ꯂꯪꯁꯤꯜꯂꯝꯃꯒ, ꯅꯥꯎꯔꯤ ꯀꯥꯞꯁꯤꯜꯂꯝꯃꯒ, ꯅꯣꯡꯃꯩ ꯀꯥꯞꯁꯤꯜꯂꯝꯃꯒ ꯁꯤꯚꯤꯂꯤꯌꯟꯁꯤꯡꯒꯤ ꯃꯔꯛꯇ ꯆꯪꯉꯒ ꯑꯜꯇꯤꯃꯦꯠꯂꯤ ꯁꯤꯚꯤꯂꯤꯌꯟꯁꯤꯡꯕꯨ ꯚꯤꯛꯇꯤꯝ ꯑꯣꯏꯅꯅꯕ ꯍꯣꯠꯅꯕ, ꯁꯤꯒꯨꯝꯕꯁꯤꯁꯨ ꯌꯥꯔꯤꯈꯩ ꯃꯌꯥꯝꯅ ꯇꯧꯕꯤꯗꯅꯕ ꯑꯩ ꯑꯄꯤꯜ ꯇꯧꯖꯔꯤ꯫ Thank you very much. ꯏꯟꯇꯔꯚꯦꯅꯤꯡ ꯅꯥꯏꯠꯅꯤ, 6ꯀ 7ꯀ ꯂꯣꯟꯅꯕ ꯑꯍꯤꯡꯁꯤꯗ ꯊꯣꯛꯂꯛꯄꯗ ꯕꯔꯁ ꯐꯥꯏꯌꯔꯁꯦ ꯑꯗꯨꯝ ꯎꯔꯦ, ꯈꯔ ꯂꯥꯞꯄꯅꯤ꯫ ꯂꯥꯞꯄꯗꯨꯅꯕꯨ ꯑꯩꯈꯣꯏꯒꯤ ꯕꯨꯂꯦꯠ ꯏꯟꯖꯨꯔꯤ ꯑꯅꯤ ꯂꯩꯕ ꯑꯣꯐꯤꯁꯥꯔ ꯑꯃꯒ ꯄꯥꯔꯁꯣꯅꯦꯜ ꯑꯃꯒꯁꯦ ꯌꯥꯝ ꯂꯦꯊꯦꯜ ꯑꯣꯏꯗꯅ ꯁꯣꯛꯏꯁꯦ꯫ ꯑꯗꯣ ꯌꯥꯝ ꯂꯥꯞꯄꯦ, ꯑꯗꯨꯒ ꯑꯩ ꯒꯥꯔꯤꯗꯁꯨ ꯅꯨꯡ ꯑꯃ ꯑꯃ ꯃꯌꯥꯝ ꯊꯥꯔꯛꯑꯦ꯫ ꯑꯗꯨꯒꯤ ꯃꯔꯛꯇꯨꯗꯁꯨ ꯍꯦꯛ ꯃꯈꯣꯟꯁꯦ ꯄꯨꯂꯞ ꯂꯥꯎꯅ ꯃꯔꯤ ꯃꯉꯥ ꯄ꯭ꯔꯛ ꯆꯠꯈꯤꯕ ꯑꯃ, ꯒ꯭ꯔꯛ ꯒ꯭ꯔꯛ ꯌꯩꯔꯛꯄ ꯑꯃ ꯌꯥꯎꯔꯦ꯫ ꯅꯣꯡꯃꯩ ꯀꯥꯞꯄꯛꯑꯦꯅ ꯑꯩ ꯍꯥꯏꯕꯁꯦ꯫ ꯑꯗꯨꯒꯤ ꯃꯇꯨꯡꯗ ꯈꯔ ꯂꯥꯞꯇꯛꯅ ꯉꯁꯥꯏꯒꯤ ꯀꯩꯅꯣꯁꯦ ꯑꯗꯨꯝ ꯎꯏ, ꯇ꯭ꯔꯥꯖꯦꯛꯇꯔꯤ꯫ ꯅꯨꯡꯗꯥꯡꯗꯗꯤ ꯅꯣꯡꯃꯩ ꯀꯥꯞꯄꯁꯦ ꯃꯈꯣꯡꯗꯗꯤ ꯃꯩ ꯉꯥꯜꯂꯒ ꯆꯠꯄꯅꯤ꯫ ꯇ꯭ꯔꯥꯖꯦꯛꯇꯔꯤꯁꯨ ꯎꯏ꯫ ꯁꯤꯗꯤ ꯐꯥꯏꯌꯔꯤꯡ ꯇꯧꯔꯛꯑꯦ꯫ ꯑꯗꯨ ꯅꯣꯡꯉꯥꯜꯂ ꯌꯦꯡꯀꯥꯟꯗ ꯑꯗꯨꯝ ꯃꯔꯨ ꯑꯍꯨꯝ ꯃꯔꯤ ꯄꯥꯜꯂꯝꯃꯤ꯫ ꯑꯗ ꯌꯥꯝꯅ ꯀꯩꯅꯣ ꯑꯣꯏꯕ, ꯃꯐꯝ ꯆꯥꯗꯕ ꯃꯤꯒꯤ, ꯑꯩꯒꯤ ꯍꯦꯛ ꯁꯤꯠꯇꯨꯒꯤ ꯅꯥꯀꯟꯗꯨꯗ, ꯑꯗꯒꯤ ꯑꯩꯈꯣꯏ ꯁ꯭ꯄꯣꯔꯠ ꯇꯣꯡꯉꯤꯕ ꯖꯒꯥ ꯉꯥꯛꯇꯅꯤ꯫ ꯕꯨꯂꯦꯠ ꯄ꯭ꯔꯨꯐ ꯑꯣꯏꯔꯝꯕꯒꯤ ꯁꯦꯐ ꯑꯣꯏꯕꯅꯤ꯫ Then ꯀꯦꯁꯄꯔ ꯃꯔꯨ 10ꯃꯨꯛ ꯄꯥꯟꯕꯅꯤ꯫ ꯃꯈꯥꯗ ꯑꯩ ꯏꯁꯥꯒꯤ ꯒꯥꯔꯤ ꯅꯣꯡꯃꯩ ꯄꯥꯟꯕꯁꯤꯒ ꯀꯦꯁꯄꯔꯗꯨꯒꯁꯨ ꯊꯝꯕꯅꯤ꯫ ꯑꯇꯩ ꯒꯥꯔꯤꯁꯤꯡꯗ ꯌꯥꯝꯅ ꯅꯛꯄ ꯔꯦꯟꯖꯇꯤ ꯅꯠꯇꯦ ꯏꯝꯐꯥꯜ ꯏꯁꯀꯤ ꯊꯧꯗꯣꯛꯁꯤꯃꯗꯤ꯫ ꯑꯗꯣ ꯑꯩꯅ ꯍꯥꯏꯖꯅꯤꯡꯕꯗꯤ, ꯁꯤꯒꯨꯝꯕ ꯑꯦꯅꯤ ꯄ꯭ꯔꯣꯇꯦꯁ ꯑꯃ ꯑꯃ ꯀꯩꯅꯣ ꯇꯧꯕꯁꯤꯗ ꯍꯧꯖꯤꯛ ꯃꯤ ꯃꯔꯛꯇ ꯑꯉꯥꯡ ꯏꯅꯣꯁꯦꯟ ꯆꯤꯜꯗ꯭ꯔꯦꯟ ꯑꯗꯨ ꯑꯗꯥ ꯃꯌꯥꯝ ꯑꯃ ꯏꯟꯁꯇꯤꯒꯦꯠ ꯇꯧꯔꯒ ꯅꯨꯄꯤ ꯑꯉꯥꯡ ꯏꯃꯥ ꯏꯕꯦꯟꯒꯤ ꯃꯔꯛꯁꯤꯗꯒꯤ ꯅꯣꯡꯃꯩ ꯀꯥꯞꯄꯒꯤ ꯁ꯭ꯇꯦꯖꯁꯦ ꯌꯧꯔꯒ ꯀꯃꯥꯟꯗꯣꯒꯤ ꯏꯟꯁꯄꯦꯛꯇꯔ ꯌꯥꯎꯅ ꯄꯥꯔꯁꯣꯅꯦꯜ ꯅꯣꯡꯃꯩꯅ ꯄꯥꯜꯂꯒ ꯁꯣꯛꯄꯒꯤ ꯃꯇꯝꯁꯤ ꯌꯧꯔꯕꯅꯤ꯫ ꯑꯗꯨ ꯃꯁꯤꯒꯤꯁꯦ ꯔꯤꯄꯤꯇꯦꯗꯂꯤ ꯑꯦꯕ꯭ꯔꯤ ꯀꯩꯅꯣꯗ ꯇꯧꯕꯒꯤ ꯈꯨꯗꯝꯁꯦ ꯍꯧꯖꯤꯛ ꯐꯪꯉꯦ꯫ ꯑꯗꯒꯤ ꯑꯩꯈꯣꯏꯒꯤ ꯀꯃꯥꯟꯗꯣꯒꯤ ꯒꯥꯔꯤꯗ ꯄꯥꯟꯕ ꯅꯣꯡꯃꯩꯁꯤ DP ꯒꯥꯔꯤꯁꯤ ꯃꯁꯤ ꯍꯨꯠꯂꯤꯅꯤ꯫ ꯍꯧꯖꯤꯛ ꯌꯦꯡꯕꯤꯕ ꯌꯥꯅꯤ, ꯍꯨꯠꯂꯤꯅꯤ, ꯄꯨꯔꯥ ꯍꯨꯠꯄ ꯉꯝꯕ ꯑꯗꯨꯒꯤ ꯂꯦꯚꯦꯜꯗ ꯇꯧꯔꯦ꯫ ꯕꯠ ꯑꯩꯈꯣꯏꯒꯤ ꯑꯗꯨꯕꯨ ꯔꯤꯇꯥꯂꯤꯌꯦꯠ ꯇꯧꯗꯦ꯫ ꯇꯧꯗꯦ ꯍꯥꯏꯕꯗꯤ ꯉꯁꯥꯏꯒꯤ ꯇꯧꯔꯛꯏꯕ ꯁꯤꯒꯨꯝꯕ ꯃꯤꯁꯀ꯭ꯔꯤꯌꯦꯟꯠꯁꯤꯡꯁꯤꯅ ꯇꯧꯔꯛꯏꯁꯤ ꯄ꯭ꯔꯖꯥꯒꯤ ꯃꯔꯛꯇ ꯆꯪꯈ꯭ꯔꯒ, ꯄ꯭ꯔꯖꯥꯒꯤ ꯃꯔꯛꯁꯤꯡꯁꯤꯗ ꯃꯈꯣꯏꯅ ꯇꯧꯔꯤꯕꯁꯤ ꯉꯁꯥꯏꯒꯤ ꯀꯩꯔꯣꯏ ꯂꯩꯀꯥꯏꯒꯤ ꯑꯗꯨꯋꯥꯏꯗ ꯂꯩꯕ ꯃꯤꯁꯤꯡꯁꯤꯅ ꯈꯨꯠꯂꯥꯏ ꯄꯥꯏꯔꯒ ꯊ꯭ꯔꯦꯇꯟ ꯇꯧꯔꯒ ꯑꯩꯈꯣꯏ ꯍꯣꯔꯦꯟ ꯆꯪꯉꯛꯀꯅꯤ, ꯅꯣꯏ ꯊꯣꯡ ꯂꯣꯟꯕ ꯌꯥꯔꯣꯏ ꯈꯣꯠꯂꯣꯏ ꯑꯗꯨꯃꯥꯏꯅ ꯊ꯭ꯔꯦꯇꯟ ꯇꯧꯔꯒ ꯃꯣꯏꯁꯤ ꯑꯗꯨꯃꯥꯏꯅ ꯆꯪꯉꯒ ꯄ꯭ꯔꯖꯥꯒꯤꯗ ꯑꯩꯈꯣꯏꯗ ꯑꯦꯇꯦꯛ ꯇꯧꯔꯝꯃꯒ ꯑꯗꯨꯃꯥꯏꯅ ꯆꯪꯈꯤꯕ꯫ ꯑꯩꯈꯣꯏꯅ ꯍꯜꯂꯒ ꯃꯗꯨ ꯀꯥꯞꯄ ꯇꯥꯔꯒꯗꯤ ꯐꯥꯌꯔꯒꯤ ꯔꯦꯁꯄꯣꯟꯁꯁꯦ ꯐꯥꯌꯔꯅ ꯄꯤꯒꯗꯕꯅꯤ꯫ ꯑꯗꯨꯕꯨ ꯑꯩꯈꯣꯏꯅ ꯑꯗꯨ ꯍꯜꯂꯒ ꯀꯥꯞꯄ ꯇꯥꯔꯒꯗꯤ ꯁꯣꯛꯅ ꯄꯟꯅꯕ, ꯑꯩꯈꯣꯏꯒꯤ ꯀꯩꯁꯨ ꯈꯪꯖꯗꯕ ꯑꯉꯥꯡ ꯑꯍꯜ ꯂꯃꯟ ꯂꯩꯔꯤꯕ ꯃꯌꯥꯝꯁꯤꯡ ꯍꯥꯏꯕ ꯇꯥꯔꯦ, ꯁꯤ ꯑꯁꯣꯛ ꯑꯄꯟ ꯌꯥꯎꯔꯒ, ꯑꯗꯣ ꯑꯩꯈꯣꯏ ꯁꯤ ꯑꯩꯈꯣꯏꯒꯤ ꯄ꯭ꯔꯖꯥ ꯉꯥꯛꯇꯅꯤ꯫ ꯑꯩꯈꯣꯏꯅ ꯁꯦꯐꯇꯤꯒꯤꯗꯃꯛꯇ ꯂꯩꯔꯤꯕ ꯑꯩꯈꯣꯏꯅ ꯄ꯭ꯔꯖꯥꯗ ꯑꯗꯨꯒꯨꯝꯕ ꯄꯣꯠꯁꯦ ꯑꯩꯈꯣꯏ ꯁꯨꯡꯄꯥꯝ ꯄꯥꯝꯕ ꯄꯣꯠ ꯅꯠꯇꯦ꯫ ꯑꯗꯨꯅ ꯑꯩꯈꯣꯏ ꯃꯦꯛꯁꯤꯃꯝ ꯔꯦꯁꯇ꯭ꯔꯦꯟꯠꯇ ꯃꯁꯤ ꯑꯩꯈꯣꯏ ꯈꯨꯠ ꯍꯟꯗꯕꯅꯤ꯫ ꯑꯗꯨꯕꯨ ꯃꯁꯤꯅ ꯁꯨꯝꯅ ꯇꯣꯏꯅ ꯇꯣꯏꯅ ꯁꯨꯝ ꯇꯧꯔꯛꯑꯒꯗꯤ ꯃꯁꯤ ꯈꯨꯠ ꯍꯜꯂꯛꯇꯕꯗꯤ ꯌꯥꯔꯣꯏ꯫ ꯅꯣꯡꯃꯗꯤ ꯁꯣꯏꯗꯅ ꯈꯨꯠ ꯍꯜꯂꯛꯀꯅꯤ꯫ ꯑꯗꯨꯒꯤ ꯃꯇꯝꯗꯣ ꯉꯥꯏꯕꯤꯒꯅꯨ ꯍꯥꯏꯅ ꯑꯩꯈꯣꯏ ꯔꯤꯀ꯭ꯋꯦꯁ ꯇꯧꯖꯒꯦ꯫ ꯔꯤꯀ꯭ꯋꯦꯁꯅꯤ ꯍꯧꯖꯤꯛ ꯇꯧꯖꯔꯤꯕꯁꯤ꯫ ꯑꯗꯨꯒꯤ ꯃꯇꯝꯗꯣ ꯉꯥꯏꯒꯅꯨ꯫ ꯑꯗꯨꯒꯤ ꯃꯇꯝꯗꯣ ꯉꯥꯏꯕꯒꯤ ꯃꯇꯝ ꯅꯠꯇꯦ꯫ ꯑꯗꯨ ꯅꯣꯡꯃꯗꯤ ꯅꯣꯡꯃ ꯅꯠꯇ꯭ꯔꯒ ꯅꯣꯡꯃꯗꯤ ꯈꯨꯠ ꯍꯟꯅꯔꯒꯗꯤ ꯃꯗꯨ ꯑꯐꯕ ꯑꯝꯇ ꯑꯣꯏꯅꯔꯣꯏ꯫ ꯑꯗꯨꯕꯨ ꯄ꯭ꯔꯖꯥꯁꯤꯡꯅ ꯄꯥꯝꯃꯤꯕ ꯗꯤꯃꯥꯟ ꯑꯣꯏꯒꯦꯔꯥ, JACꯒꯤ ꯑꯣꯏꯒꯦꯔꯥ, ꯗꯤꯃꯥꯟ ꯄꯥꯝꯃꯤꯕ ꯈꯣꯠꯂꯤꯕ ꯂꯩꯔꯤꯕ ꯃꯌꯥꯝꯁꯤꯡ ꯀꯃꯥꯏꯅ, ꯀꯔꯝꯕ ꯆꯦꯅꯦꯜꯗ ꯐꯝꯃꯤꯟꯅꯔꯒ ꯇꯥꯟꯅꯔꯒ ꯇꯧꯍꯟꯁꯤꯒꯦ, ꯁꯣꯏꯈꯤꯕ ꯉꯥꯡꯈꯤꯕ ꯌꯥꯎꯅꯔꯒꯁꯨ ꯀꯃꯥꯏꯅ ꯆꯨꯝꯊꯣꯛꯁꯤꯒꯦ, ꯀꯔꯦꯛꯇꯤꯚ ꯃꯦꯖꯔ ꯀꯃꯥꯏꯅ ꯆꯨꯝꯊꯣꯛꯁꯤꯒꯦ ꯍꯥꯏꯕꯁꯤꯗ ꯑꯩꯈꯣꯏ ꯀꯣꯛ ꯊꯥꯗꯅꯔꯒ, ꯀꯣꯛ ꯆꯨꯡꯁꯤꯟꯅꯔꯒ ꯄꯨꯟꯅ ꯆꯥꯎꯈꯠꯃꯤꯟꯅꯅꯕ ꯑꯣꯔ ꯄꯨꯟꯅ ꯑꯩꯈꯣꯏ ꯃꯌꯥꯝꯒꯤ ꯐꯅꯅꯕ ꯑꯗꯨ ꯍꯣꯠꯅꯁꯤ꯫ ꯈꯤꯇꯪ ꯐꯔꯛꯀꯗ꯭ꯔꯥ ꯈꯜꯂꯦꯕꯀꯣ, ꯅꯨꯡꯒꯤ ꯋꯥꯈꯜꯗ ꯁꯨꯝ ꯈꯟꯕ ꯍꯥꯏꯇꯥꯔꯦ꯫ ꯕꯨꯂꯦꯠꯇꯨꯅ ꯑꯦꯝ ꯇꯧꯔꯛꯏꯁꯤꯅ꯫ ꯒꯥꯔꯤꯁꯤꯗꯅꯦ꯫ ꯈꯖꯤꯛꯈꯛ ꯅꯠꯇꯦ, ꯕꯁꯅꯦꯕ, ꯑꯣꯇꯣꯅꯦꯕ꯫ Very dangerous. ꯁꯤꯒꯤ ꯂꯦꯚꯦꯜ ꯌꯧꯔꯗꯤ꯫ ꯃꯊꯪꯒꯤ ꯁ꯭ꯇꯦꯞꯇꯗꯤ ꯑꯗꯨꯝ ꯁꯦꯀ꯭ꯌꯨꯔꯤꯇꯤ ꯐꯣꯔꯁꯅꯦ꯫ ꯅꯨꯡꯒꯤ ꯌꯦꯡꯉꯨ꯫ ꯅꯠꯇꯦ, ꯅꯨꯡꯒꯤ ꯁꯤ ꯌꯦꯡꯕꯤꯌꯣꯁꯦ꯫ ꯁꯤ ꯈꯨꯠꯁꯤꯜꯂꯤꯁꯦ ꯅꯨꯡꯒꯤ ꯅꯨꯃꯤꯠꯇꯨꯗꯀꯣ꯫ ꯁꯤ ꯈꯨꯠꯇꯅꯦ ꯑꯆꯧ ꯑꯆꯧꯕ ꯄꯥꯛ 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 ꯌꯥꯝ ꯊꯥꯏꯌꯦꯕ꯫ ꯅꯨꯡꯒꯗꯤ ꯈꯦꯠꯅꯩꯌꯦꯕ꯫ ꯁꯤ ꯅꯨꯡꯅꯦ ꯑꯗꯨꯝ ꯈꯪꯉꯦꯗꯅ꯫ ꯁꯤ ꯁ꯭ꯀ꯭ꯔꯦꯆ ꯃꯥꯔꯛꯅꯦ꯫ ꯑꯗꯨ ꯅꯣꯡꯃꯩꯒꯤꯗꯤ ꯁꯤ 1, 2, 3, 4꯫